ꯍꯧꯖꯤꯛꯀꯤꯗꯣ ꯑꯩꯉꯣꯟꯗ ꯀꯩꯅꯣ ꯃꯥ ꯍꯧꯖꯤꯛ ꯑꯩꯉꯣꯟꯗ ꯍꯥꯏꯗꯣ? ꯁꯦꯟꯗꯣꯏ ꯆꯥꯕꯤ ꯑꯐꯥꯎꯕꯤ! ꯍꯣꯏ, ꯃꯥ꯫ ꯅꯪꯗꯤ ꯃꯤ ꯃꯌꯨꯝꯁꯤꯗ ꯀꯩꯗꯧꯕ ꯂꯥꯛꯄꯅꯣ? ꯍꯣꯏ, ꯃꯥ꯫ ꯑꯩꯗꯤ ꯀꯩꯗꯧꯔꯒꯦ ꯁꯤ? ꯅꯪꯅ ꯈꯟꯅꯔꯝꯃꯤꯁꯤꯅ ꯀꯅꯥꯒ ꯑꯗꯨꯒ? ꯑꯩꯉꯣꯟꯗ ꯑꯃꯨꯛ ꯁꯦꯟꯗꯣꯏ ꯆꯥꯕꯤ ꯑꯃꯨꯛ ꯍꯥꯏꯔꯦ꯫ ꯑꯩꯒ ꯈꯟꯅꯔꯝꯃꯤꯁꯤꯅꯅꯦ, ꯑꯁꯤꯒꯤ ꯅꯨꯄꯤꯁꯦ꯫ ꯀꯔꯤꯒꯤ? ꯑꯁꯤ ꯅꯨꯄꯤꯁꯦ ꯑꯩꯉꯣꯟꯗ ꯌꯥꯝ ꯈꯠꯅꯍꯧꯔꯤꯁꯦ ꯎꯗ꯭ꯔꯣ? ꯌꯥꯝ ꯐꯥꯎꯕ ꯃꯥꯜꯂꯣ ꯁꯣꯝꯁꯦ ꯇꯧ꯫ ꯌꯥꯝ ꯐꯥꯎꯕ ꯃꯥꯜꯂꯣ ꯁꯣꯝꯁꯦ꯫ ꯃꯁꯛꯅ ꯃꯔꯣꯟ ꯑꯃ ꯐꯖꯔꯤꯕ, ꯑꯦꯛꯇꯤꯡꯁꯦ ꯀꯅꯥꯗꯩ ꯇꯝꯃꯤꯅꯣ? ꯍꯥ? ꯑꯦꯛꯇꯤꯡꯁꯦ ꯀꯩꯗꯧꯔꯒꯦ? ꯑꯦꯛꯇꯤꯡꯁꯤꯗꯤꯅꯦ, ꯅꯪꯉꯣꯟꯗ꯫ ꯑꯁ, ꯑꯩꯗꯤ ꯅꯪꯉꯣꯟꯗ ꯇꯥꯛꯁꯨ ꯇꯥꯛꯄꯤꯈꯤꯗꯅ꯫ ꯇꯥꯛꯁꯨ ꯇꯥꯛꯄꯤꯗ꯭ꯔꯗꯤ ꯀꯅꯥꯝꯇ ꯅꯠꯇꯦ꯫ ꯌꯨꯇꯨꯕꯇꯒꯤ? ꯃꯤꯉꯣꯟꯗꯩ ꯍꯨꯔꯥꯜꯂꯛꯄ꯫ ꯍꯩꯃꯥ꯫ ꯅꯪ ꯑꯦꯛꯇꯤꯡꯁꯦ ꯃꯤꯉꯣꯟꯗꯩ ꯍꯨꯔꯥꯜꯂꯤꯕ? ꯅꯠꯇꯦ, ꯁꯤꯕꯨ ꯅꯠꯇꯦ, ꯑꯩꯉꯣꯟꯗꯁꯨꯅꯦ ꯕꯕꯥ ꯂꯥꯛꯑꯒꯅꯦ, ꯁꯦꯟꯗꯣꯏ ꯆꯥꯕꯤ ꯑꯐꯥꯎꯕꯤ ꯅꯪ ꯀꯩꯀꯩꯅꯣ ꯌꯥꯝ ꯉꯥꯡꯉꯛꯏꯌꯦ꯫ ꯀꯩꯅꯣꯝꯅꯤꯁꯦ꯫ ꯀꯩꯅꯣ ꯑꯦꯛꯇꯤꯡꯗꯣ ꯍꯥꯏꯌꯦ꯫ ꯃꯥ ꯔꯥꯁꯤꯁꯦ ꯀꯩꯗꯧꯔꯒꯦ? ꯏꯁ, ꯏꯁ꯫ ꯀꯔꯤ ꯑꯦꯛꯇꯤꯡꯅꯣꯃꯤ ꯅꯪ ꯇꯧꯔꯤꯗꯨꯕꯣ? ꯗꯥꯏꯂꯣꯛ ꯈꯔ ꯇꯧꯔꯛꯎꯗꯅ꯫ ꯑꯣ, ꯏꯕꯦꯝꯃ, ꯑꯩꯈꯣꯏꯗꯤꯅꯦ ꯈꯪꯕ꯭ꯔꯥ? ꯗꯨꯀꯥꯟ ꯐꯝꯖꯔ ꯂꯩꯖꯕ꯫ ꯅꯪꯁꯦ ꯌꯥꯝ ꯐꯥꯎꯋꯦ ꯍꯥꯏ꯫ ꯈꯥꯏꯔꯛꯑꯦꯅꯦ, ꯍꯥ? ꯏꯁ꯫ ꯍꯧꯕ ꯂꯥꯛꯄ꯭ꯔꯣ? ꯈꯠꯅꯁꯦꯅ? ꯑꯗꯨꯗꯤ ꯁꯤꯗ ꯑꯗꯨꯝ ꯈꯠꯅꯔꯁꯦ, ꯌꯥꯔꯦ꯫ ꯀꯩꯅꯣ? ꯃꯥ꯫ ꯅꯪ ꯀꯩꯅꯣ ꯅꯪ ꯈꯜꯂꯤꯁꯦ? ꯃꯤꯉꯣꯟꯗ ꯑꯔꯥꯛ ꯑꯔꯥꯛꯄ ꯃꯤꯉꯣꯟꯗ ꯅꯪ ꯈꯠꯅꯍꯧꯔꯤꯁꯦ ꯀꯩꯒꯤꯅꯣꯕ? ꯑꯔꯥꯛ ꯑꯔꯥꯛꯄ ꯀꯥꯏꯅ ꯃꯁꯤ ꯌꯥꯝ ꯐꯥꯎꯋꯤꯅꯦꯁꯦ꯫ ꯃꯁꯛꯅ ꯃꯔꯣꯟ ꯑꯃ ꯐꯖꯔꯤꯕ꯫ ꯀꯩ ꯆꯥꯕꯩꯅꯣ ꯅꯪ ꯅꯁꯛ ꯐꯖꯩꯗꯣ? ꯍꯥ? ꯀꯩ ꯆꯥꯒꯦꯕ ꯅꯪ ꯅꯁꯛ ꯐꯖꯩꯗꯣ ꯍꯥꯏꯔꯛꯑꯣ꯫ ꯅꯁꯛ ꯐꯖꯩꯗꯣ ꯀꯩ ꯆꯥꯒꯦ? ꯀꯔꯤ? ꯑꯣ, ꯏꯕꯦꯝꯃ, ꯑꯩꯗꯤ ꯁꯤꯗꯕ, ꯑꯩꯗꯤ ꯁꯤꯗꯕ ꯂꯥꯛꯄꯅꯦ ꯅꯪ꯫ ꯃꯥ꯫ ꯅꯪ ꯉꯥꯏꯔꯝꯕꯅꯦ ꯁꯤꯗꯕꯗ꯫ ꯍꯣꯏ ꯃꯥ, ꯀꯤꯖꯩ ꯌꯥꯝꯅ꯫ ꯌꯥꯔꯦ, ꯆꯠꯂꯣ꯫ ꯑꯁ, ꯌꯥꯔꯦ, ꯆꯠꯂꯣꯌꯦ꯫ ꯌꯥꯝ ꯉꯝꯃꯦ꯫ ꯇꯥꯃꯣꯕꯤ꯫ ꯑꯦ, ꯅꯪ ꯉꯟꯇꯥꯅ ꯍꯧꯒꯠꯄꯁꯤꯗ ꯑꯩꯒꯤ ꯃꯇꯝ ꯇꯝꯃ ꯍꯧꯒꯠꯂꯤꯅꯤꯅꯦ꯫ ꯀꯩꯅꯣ? ꯅꯪꯅ ꯅꯣꯏ ꯅꯅꯦꯒ ꯈꯠꯅꯔꯒ ꯑꯩꯉꯣꯟꯗ ꯌꯦꯡꯉꯦ ꯑꯣꯟꯁꯜꯂ ꯉꯥꯡꯉꯛꯏꯁꯦ? ꯀꯔꯤ? ꯀꯔꯤ? ꯅꯪ ꯐꯨꯖꯜꯂꯛꯀꯅꯤ ꯅꯪ꯫ ꯀꯩꯅꯣ ꯃꯥꯅ ꯈꯜꯂꯤꯁꯦ? ꯌꯥꯝ ꯉꯝꯃꯦ꯫ ꯂꯤꯛ ꯂꯤꯛꯇꯅ ꯉꯥꯡꯉꯣ ꯑꯗꯨꯗꯤ꯫ ꯌꯥꯝ ꯉꯝꯃꯦ ꯀꯥꯏꯅ ꯃꯁꯦ ꯃꯁꯦ ꯌꯥꯝ꯫ ꯍꯣꯏꯃꯥ꯫ ꯁꯩꯇ꯫ ꯁꯩꯇ꯫ ꯀꯩ ꯅꯪ ꯗꯥꯏꯂꯣꯛ ꯃꯌꯥꯝꯗꯣ ꯀꯅꯥꯗꯩ ꯇꯝꯃꯤꯅꯣ? ꯀꯅꯥꯝꯇ ꯇꯝꯗꯦ꯫ ꯁꯤ ꯑꯉꯥꯎꯕꯤ ꯑꯄꯪꯕꯤꯁꯤꯗꯤ꯫ ꯏꯁ꯫ ꯑꯉꯥꯎꯕꯤ ꯑꯄꯪꯕꯤꯁꯤꯗꯤ ꯀꯥꯏ꯫ ꯌꯥꯔꯦꯀꯣ, ꯂꯣꯏꯁꯜꯂꯒꯦ ꯑꯗꯨꯗꯤ꯫ ꯍꯣꯏ, ꯍꯣꯏ꯫ ꯅꯪꯒ ꯈꯠꯅꯕ ꯋꯥꯔꯦ, ꯑꯩ ꯉꯝꯖꯔꯔꯣꯏ꯫ ꯆꯠꯂꯒꯦ ꯍꯥꯏꯔꯣ? ꯑꯧ, ꯑꯩꯈꯣꯏ ꯆꯤꯟ ꯈꯨꯝꯕ ꯉꯝꯖꯗ꯭ꯔꯦ ꯅꯪꯅ ꯆꯤꯟꯕꯥꯟꯗꯨꯗ꯫